ꯍꯥꯏ ꯃꯌꯥꯝ, ꯉꯁꯤꯗꯤ ꯀꯣꯕꯤ ꯂꯩꯒ ꯉꯥꯒ ꯊꯣꯡꯉꯦ. ꯉꯥ ꯃꯇꯨꯡꯒꯁꯦ ꯌꯦꯡꯉꯣ, ꯉꯥ ꯃꯀꯣꯛꯁꯤ ꯂꯩꯔꯦ. ꯑꯗꯣ ꯑꯩꯈꯣꯏꯒꯤ ꯋꯥꯏ ꯀꯩꯅꯣ ꯇꯧꯔꯦ, ꯁꯤꯡꯖꯨ ꯑꯃ ꯇꯧꯔꯦ, ꯀꯣꯠꯅꯕꯅꯦ. ꯁꯤꯅ ꯒ꯭ꯔꯦꯚꯤꯅꯦ. ꯑꯩꯈꯣꯏ ꯆꯥꯕ ꯍꯧꯖꯔꯒꯦ. ꯎ ꯃꯣꯔꯣꯛ ꯑꯃꯁꯨ ꯂꯩꯔꯤ. ꯑꯩꯅ ꯎ ꯃꯣꯔꯣꯛ ꯁꯥꯗ꯭ꯔꯒꯗꯤ ꯑꯅ ꯇꯧꯅꯤ ꯎ ꯃꯣꯔꯣꯛꯁꯦ. ꯍꯥꯎꯋꯦ ꯌꯥꯝꯅ. ꯀꯣꯕꯤ ꯂꯩ. ꯃꯣꯔꯣꯛꯁꯦ ꯄꯤꯛꯆꯩ ꯍꯥꯏꯕꯅꯤ. ꯃꯔꯨ ꯂꯩ. ꯍꯥꯎꯋꯦ.
ꯐꯣꯡ ꯐꯣꯡ ꯁꯥꯕ ꯆꯥꯕ ꯍꯥꯎꯋꯦ Saya moroksa nga makokki hawa ma nga makokda yawa thau jam hawe
ꯃꯔꯨꯁꯦ ꯃꯟꯗ꯭ꯔꯗꯤ ꯏꯔꯨꯗꯣꯏꯕ ꯅꯥꯇꯣꯟ ꯃꯍꯤ ꯃꯌꯥꯝ ꯅꯨꯡꯁꯤꯕꯤꯗꯨꯅ ꯂꯥꯏꯛ ꯁꯕꯁꯀ꯭ꯔꯥꯏꯕ ꯁꯤꯌꯥꯔ ꯇꯧꯕꯁꯨ ꯀꯥꯎꯕꯤꯔꯝꯒꯅꯨ ꯕꯥꯏ ꯕꯥꯏ